ꯃꯌꯥꯝ ꯉꯁꯤꯒꯤ ꯚꯤꯗꯤꯑꯣꯁꯤꯗꯤ ꯌꯥꯝ ꯅꯨꯡꯉꯥꯏꯗꯣꯏꯅꯦ ꯒ꯭ꯌꯥꯁꯁꯨ ꯂꯣꯏꯊꯣꯛꯈꯤꯗꯅꯀꯣ ꯃꯩꯐꯨꯗꯅꯦꯕ ꯊꯣꯡꯉꯤꯁꯦ ꯄꯨꯡ ꯃꯌꯥꯝ ꯑꯃ ꯆꯪꯉꯒ ꯌꯥꯝ ꯋꯥꯅꯀꯣ ꯈ꯭ꯋꯥꯏ ꯐꯥꯔꯁꯇ ꯑꯩ ꯄꯥꯅꯤꯄꯨꯔꯤ ꯁꯤ ꯍꯧꯕꯒꯤ ꯄꯨꯔꯤꯁꯦ ꯍꯥꯟꯅ ꯍꯧꯗꯣꯛꯑꯦ ꯑꯗꯨꯒ ꯀꯌꯥꯝ ꯐꯖꯩ ꯌꯦꯡꯉꯨꯀꯣ ꯑꯩꯁꯦ ꯍꯥꯏꯕ ꯑꯗꯨꯗꯨꯒ ꯁꯤ ꯂꯣꯏꯔ ꯃꯇꯨꯡꯗ ꯑꯩꯗꯣ ꯄꯥꯅꯤꯄꯨꯔꯤꯒꯤ ꯃꯍꯤ ꯑꯣꯏꯅꯕ ꯃꯪꯒꯦ ꯃꯍꯤꯗꯣ ꯊꯤꯠꯂꯦ ꯃꯪꯒꯦ ꯃꯍꯤ ꯐꯖꯅ ꯆꯨꯝꯊꯣꯛꯑꯦ ꯃꯍꯤ ꯈꯛꯇ ꯉꯥꯏꯅꯕꯅꯦ ꯍꯥꯏꯗꯅ ꯆꯥꯖꯨꯝꯗꯒ ꯇꯧꯗꯅ ꯑꯗꯨꯒ ꯍꯣꯔꯦꯟ ꯆꯥꯔꯛꯄꯗ ꯋꯥꯈꯤꯕ ꯃꯌꯥꯝꯅ ꯂꯣꯏ ꯐꯕꯤꯅꯦꯕ ꯍꯥꯏꯗꯤ ꯌꯥꯝ ꯍꯥꯎꯋꯦꯕ ꯈꯪꯉꯕ꯭ꯔꯥ ꯑꯗꯨꯗꯨꯒꯤꯅꯦ ꯑꯗꯨꯗꯨꯒ ꯑꯩꯁꯦ ꯁꯤꯡꯖꯨꯗ ꯍꯥꯞꯅꯕꯅꯦꯅ ꯊꯣꯏꯗꯤꯡꯒꯤꯁꯨ ꯍꯥꯏꯐꯦꯠ ꯀꯥꯕ ꯉꯧꯔꯦꯕꯀꯣ ꯑꯗꯣ ꯊꯣꯏꯗꯤꯡ ꯉꯧꯔꯦ ꯊꯣꯏꯗꯤꯡ ꯉꯧꯕ ꯂꯣꯏꯕ ꯅꯠꯇꯦ ꯑꯃꯨꯛꯇꯗ ꯑꯗꯨꯝ ꯇꯧꯃꯤꯟꯅꯩꯅꯤ ꯑꯗꯨꯒ ꯁꯤꯒꯤ ꯃꯍꯤꯗꯣ ꯐꯗꯤꯒꯣꯝꯅꯦ ꯑꯗꯩꯗꯤ ꯀꯩꯕ ꯑꯁꯤꯁꯤꯅꯦ ꯁꯤꯡꯈꯩꯁꯦ ꯍꯥꯞꯄꯦ ꯇꯤꯜꯍꯧ ꯆꯅꯝ ꯃꯩ ꯆꯅꯝꯒ ꯁꯤꯡꯒ ꯍꯥꯞꯄ ꯇꯛꯈꯥꯏꯔꯀꯥꯟꯗ ꯃꯍꯤꯗꯨꯅꯦꯕꯀꯣ ꯑꯗꯣ ꯃꯍꯤꯗꯣ ꯍꯧꯖꯤꯛ ꯇꯥꯔꯛꯑꯅꯤ ꯃꯍꯤ ꯇꯥꯔꯛꯑꯦ ꯁꯤꯗ ꯕ꯭ꯂꯦꯟꯗꯔꯗ ꯎꯪꯊꯠꯂꯦ ꯑꯗꯨꯏ ꯃꯇꯨꯡꯗ ꯉꯁꯥꯏ ꯁꯤꯡꯖꯨꯒꯤꯗꯨꯅꯦ ꯊꯣꯏꯗꯤꯡ ꯂꯣꯏꯔ ꯃꯇꯨꯡꯗ ꯕꯦꯁꯟꯁꯨ ꯈꯔ ꯉꯧꯕꯤꯔꯦ ꯕꯦꯁꯟ ꯉꯧꯕ ꯂꯣꯏꯔꯀꯥꯟꯗ ꯃꯌꯥꯝ ꯑꯩ ꯀꯩꯅꯣꯝ ꯎꯠꯂꯛꯀꯦ ꯌꯦꯡꯉꯣꯕ ꯁꯤ ꯃꯪꯒꯟ ꯀꯨꯞꯁꯨꯁꯨ ꯆꯥꯗꯣꯏꯅꯤ ꯆꯦꯡ ꯀꯨꯞꯁꯨꯁꯨ ꯆꯥꯗꯣꯏꯅꯦꯕ ꯃꯤꯛꯁ ꯇꯧꯔꯒ ꯑꯗꯣ ꯁꯤ ꯀꯨꯞꯁꯨꯁꯦ ꯈꯥꯡꯁꯦ ꯃꯩ ꯍꯧꯅ ꯌꯥꯝ ꯁꯥꯅ ꯁꯥꯍꯜꯂꯦꯗꯅ ꯑꯗꯨꯒ ꯒ꯭ꯂꯥꯁꯅ ꯀꯗꯛ ꯈꯥꯏꯔꯀꯥꯟꯗ ꯍꯋꯥꯏꯁꯦ ꯄꯣꯞꯄꯛꯑꯦꯕꯀꯣ ꯃꯌꯥꯝ ꯑꯗꯣ ꯁꯤ ꯍꯋꯥꯏꯁꯦ ꯀꯩꯅꯣꯗ ꯃꯩꯐꯨꯗꯒ ꯇꯧꯕꯅꯤꯅ ꯁꯥꯕꯅꯤꯅꯀꯣ ꯃꯌꯥꯝ ꯁꯤ ꯊꯕꯛꯁꯦ ꯇꯧꯕ ꯂꯣꯏꯔꯛꯄꯗ ꯑꯩꯁꯦ ꯃꯨꯛꯕꯥꯡ ꯇꯧꯔꯝꯗꯥꯏꯗ ꯀꯣꯛꯁꯦ ꯌꯥꯝꯅ ꯆꯤꯛꯈꯤꯕꯀꯣ ꯑꯗꯨ ꯑꯣꯏꯇꯥꯔꯁꯨ ꯆꯥꯕ ꯂꯣꯏꯔꯦꯗꯅ ꯆꯥꯔꯤꯉꯩꯗꯗꯤ ꯑꯃꯨꯛ ꯀꯩꯁꯨꯝ ꯇꯧꯔꯛꯇ꯭ꯔꯦꯕꯀꯣ ꯑꯗꯨꯒ ꯆꯥꯕ ꯑꯃꯨꯛ ꯇꯣꯛꯑꯀꯥꯟꯗ ꯀꯣꯛꯁꯦ ꯃꯌꯥꯝ ꯆꯤꯛꯁꯜꯂꯛꯇꯣꯏꯅꯦꯕꯀோ ꯊꯕꯛꯁꯦ ꯑꯔꯣꯏꯕꯤꯅꯦ ꯉꯁꯤꯗꯤ ꯑꯗꯒꯤ ꯆꯦꯡꯁꯨ ꯑꯃꯨꯛ ꯉꯧꯔꯦꯗꯅ ꯁꯤ ꯆꯦꯡꯁꯦ ꯃꯩꯇꯩ ꯆꯦꯡ ꯅꯠꯇꯦ ꯁꯤꯗ ꯑꯩ KRTꯅ ꯆꯦꯡ ꯑꯃ ꯂꯩꯕꯀꯣ ꯑꯗꯨ ꯆꯦꯡꯗꯣ ꯆꯥꯖꯩꯌꯦ ꯑꯗꯣ ꯁꯤꯁꯦ ꯑꯗꯨꯝ ꯍꯥꯎꯋꯦꯕꯀꯣ ꯁꯨꯃꯥꯏꯅ ꯇꯧꯕ ꯀꯥꯟꯗ ꯍꯋꯥꯏ ꯄꯣꯛꯊꯣꯛꯄ ꯀꯥꯟꯗ ꯑꯩꯒꯤ ꯁꯛꯇꯣ ꯌꯦꯡꯉꯣꯕ ꯁꯤꯗ ꯑꯩꯁꯦ ꯌꯥꯝ ꯋꯥꯔꯕꯅꯦꯕ ꯈꯪꯕ꯭ꯔꯥ ꯈꯣꯟ ꯃꯆꯥꯁꯤꯗ ꯈꯣꯟꯁꯤꯁꯨ ꯑꯝꯇ ꯌꯦꯡꯉꯣ ꯍꯥꯏꯕ ꯐꯤꯕꯝ ꯈꯨꯀꯥꯏ ꯋꯥꯔꯤꯉꯩꯗ ꯚꯤꯗꯤꯑꯣ ꯅꯝꯁꯤꯜꯂꯛꯄ ꯁꯛꯇ ꯌꯥꯝ ꯅꯣꯛꯅꯤꯡꯗ꯭ꯔꯣ ꯑꯗꯨꯅꯦ ꯑꯗꯣ ꯌꯥꯝ ꯋꯥꯅꯗꯤ ꯇꯧꯖꯕꯅꯦ ꯃꯌꯥꯝ ꯁꯤꯒꯤ ꯃꯨꯛꯕꯥꯡꯁꯦ ꯑꯩꯅꯀꯣ ꯌꯥꯝ ꯆꯥꯅꯤꯡꯕꯅꯤꯅ ꯑꯩꯁꯦ ꯇꯟꯗꯤ ꯌꯥꯝ ꯇꯜꯂꯦꯕꯀോ ꯑꯗꯣ ꯇꯜꯂꯁꯨ ꯐꯅꯌꯥꯝ ꯇꯜꯂꯁꯨꯅꯦ ꯑꯩ ꯆꯥꯅꯤꯡꯃꯟꯈꯤꯗꯅ ꯇꯟꯕ ꯌꯥꯗꯕꯗꯣ ꯑꯗꯨꯗꯨꯒꯤꯅꯦꯕ ꯁ꯭ꯇꯦꯞꯁꯦ ꯌꯥꯝꯗꯤ ꯆꯪꯉꯦꯕꯀꯣ ꯒ꯭ꯌꯥꯁ ꯂꯩꯔꯗꯤ ꯒ꯭ꯌꯥꯁ ꯐ꯭ꯔꯦꯝ ꯑꯅꯤꯗꯒ ꯇꯧꯔꯗꯤ ꯁꯠ ꯂꯣꯏꯒꯗꯕ ꯄꯣꯠꯅꯤꯗ ꯑꯗꯅꯦ ꯒ꯭ꯌꯥꯁꯁꯦ ꯆꯞ ꯆꯥꯅ ꯍꯦꯛ ꯂꯣꯏꯊꯣꯛꯈꯤꯕꯀꯣ ꯑꯗꯨꯗꯨꯒꯤ ꯇꯧꯕꯅꯦꯕ ꯑꯗꯣ ꯁꯤ ꯑꯃꯨꯛ ꯁꯧꯍꯜꯂꯅꯤ ꯆꯤꯅꯤ ꯑꯊꯨꯝꯕꯤ ꯑꯃꯨꯛ ꯁꯦꯝꯃꯅꯤ ꯁꯤꯅ ꯍꯣꯔꯦꯟ ꯍꯥꯎꯕꯗꯤ ꯃꯌꯥꯝ ꯑꯩ ꯀꯩ ꯈꯨꯍꯥꯎꯅꯣ ꯈꯪꯗꯦ ꯍꯣꯔꯦன் ꯍꯥꯎꯅ ꯆꯥꯔꯛꯄꯗ ꯃꯌꯥꯝ ꯑꯗꯨꯁꯨ ꯌꯦꯡꯕꯤꯌꯨꯀꯣ ꯑꯗꯨꯒ ꯁꯤ ꯌꯥꯝ ꯁ꯭ꯇꯦꯞ ꯌꯥꯝ ꯈꯔꯕꯨꯗꯤ ꯆꯪꯉꯦ ꯑꯗꯨꯏꯁꯨ ꯒ꯭ꯌꯥꯁ ꯂꯩꯔꯗꯤ ꯀꯩꯁꯨ ꯇꯧꯔꯣꯏꯕꯀꯣ ꯑꯗꯣ ꯍꯥꯏꯗꯤ ꯂꯩꯔꯒ ꯆꯥꯗꯧ ꯁꯔꯨꯛꯄꯨꯗꯤ ꯃꯌꯥꯝ ꯁꯨꯃꯥꯏꯅ ꯁꯦꯝꯃ ꯆꯥꯕꯩ ꯈꯨꯍꯥꯎꯁꯦ ꯈꯨꯍꯥꯎ ꯑꯃ ꯍꯥꯏꯗꯤ ꯑꯩꯅ ꯁꯤꯗ ꯌꯥꯝ ꯑꯍꯥꯎꯕ ꯆꯥꯐꯝ ꯑꯃ ꯂꯩꯕꯀꯣ ꯗꯍꯤ ꯄꯨꯔꯤꯒꯨꯝꯕ ꯆꯥꯐꯝ ꯑꯍꯥꯎꯕ ꯂꯩꯌꯦꯕꯀꯣ ꯑꯗꯣ ꯑꯩꯈꯣꯏꯅ ꯇꯧꯖꯕꯒ ꯃꯣꯏꯅ ꯇꯧꯕꯒꯗꯣ ꯑꯩꯈꯣꯏꯅ ꯀꯩꯁꯨ ꯇꯥꯗꯦꯕ ꯈꯪꯕ꯭ꯔꯥ ꯍꯥꯎꯕꯗꯤ ꯌꯥꯝ ꯆꯞ ꯃꯥꯟꯅꯅ ꯍꯥꯎꯋꯦꯕ ꯃꯌꯥꯝ ꯑꯗꯨꯗꯨꯅꯦ ꯑꯗꯣ ꯑꯩ ꯃꯌꯥꯝꯗ ꯑꯩꯁꯨ ꯁꯤꯁꯦ ꯀꯩꯁꯨ ꯍꯩꯕ ꯅꯠꯇꯦꯕ ꯌꯨꯇ꯭ꯌꯨꯕ ꯑꯇꯣꯞꯄꯗꯒꯤꯀꯣ ꯑꯩꯅ ꯆꯥꯅꯤꯡꯃꯟꯕꯩ ꯀꯃꯥꯏꯅ ꯑꯗꯨꯝ ꯍꯧꯖꯤꯛꯀꯥꯟꯗꯤ ꯌꯨꯇ꯭ꯌꯨꯕꯇ ꯂꯣꯏ ꯐꯪꯉꯤꯗꯅꯀꯣ ꯑꯗꯨꯗꯣ ꯑꯩꯅ ꯑꯃꯨꯛꯀ ꯃꯣꯏꯅ ꯇꯧꯕ ꯃꯑꯣꯡꯗꯀꯣ ꯂꯣꯕꯁꯦ ꯍꯥꯏꯇꯥꯔꯦ ꯈꯔ ꯑꯗꯨꯝ ꯄꯥꯛꯅ ꯁꯥꯟꯅ ꯌꯥꯅꯕ ꯑꯗꯨꯝ ꯄꯪꯇꯧ ꯇꯧꯕꯗꯣ ꯑꯗꯨꯗꯨꯅꯦꯕꯀꯣ ꯑꯗꯣ ꯃꯌꯥꯝ ꯚꯤꯗꯤꯑꯣꯁꯦ ꯂꯣꯏ ꯐꯥꯎꯕꯁꯨ ꯌꯦꯡꯕꯤꯌꯣ ꯁꯤꯁꯤꯅ ꯗꯍꯤ ꯄꯨꯔꯤ ꯁꯦꯝꯕꯒꯤꯅꯦꯕ ꯗꯍꯤ ꯄꯨꯔꯤꯁꯦ ꯑꯩꯅ ꯗꯍꯤ ꯍꯥꯟꯅ ꯍꯥꯞꯄꯦ ꯗꯍꯤ ꯍꯥꯞꯄ ꯃꯇꯨꯡꯗ ꯑꯂꯨꯒꯨꯝꯕ ꯍꯥꯞꯇꯣꯏꯅꯦꯕ ꯁꯤ ꯍꯥꯞꯄꯕꯨꯗꯤ ꯄꯪꯍꯥꯞꯇ ꯍꯥꯞ ꯌꯥꯔꯦꯀꯣ ꯑꯩꯗꯤ ꯑꯔꯩꯕ ꯄꯪꯍꯥꯞ ꯍꯥꯞꯆꯤꯟꯈ꯭ꯔꯦ ꯑꯩ ꯃꯤꯠ ꯃꯃꯥꯡꯗ ꯂꯩꯕꯗꯣ ꯑꯂꯨꯅꯦ ꯃꯪꯒꯦ ꯃꯍꯤꯗꯨꯅꯦ ꯑꯗꯩꯗꯤ ꯉꯁꯥꯏꯒꯤ ꯐꯗꯤꯒꯣꯝꯒꯤ ꯁꯦꯝꯈꯤꯕꯗꯣ ꯑꯗꯨꯗꯨꯅꯦ ꯍꯥꯞꯄꯒ ꯆꯥꯕꯅꯦ ꯃꯌꯥꯝꯁꯤꯗ ꯃꯦꯀꯞ ꯐꯣꯏꯒ ꯃꯌꯥꯝ ꯍꯥꯞꯅꯕꯅꯦꯕ ꯔꯦꯗ ꯀꯂꯔꯒꯨꯝꯕ ꯍꯥꯞꯄꯗꯤ ꯃꯁꯛꯁꯦ ꯌꯥꯝ ꯐꯖꯒꯗꯕꯅꯦ ꯄ꯭ꯂꯁ ꯍꯥꯎꯁꯨ ꯍꯥꯎꯒꯗꯕꯅꯦꯕꯀꯣ ꯁꯤꯗ ꯈꯥꯃꯦꯟ ꯑꯁꯤꯟꯕ ꯅꯠꯇ꯭ꯔꯒꯅ ꯀꯐꯣꯏꯒꯨꯝꯕ ꯔꯦꯗ ꯈꯔ ꯆꯪꯕꯗꯣ ꯃꯁꯛ ꯐꯖꯅꯕꯀꯣ ꯑꯗꯨꯃꯥꯏꯅ ꯍꯥꯞꯄꯤꯕ ꯌꯥꯏ ꯑꯗꯣ ꯑꯩꯒꯤ ꯂꯩꯇꯕꯒꯤ ꯃꯔꯝ ꯑꯣꯏꯔꯒ ꯁꯤꯅ ꯑꯗꯨꯝ ꯄꯥꯛꯅ ꯁꯥꯟꯅꯕ ꯑꯗꯨꯝ ꯆꯥꯈ꯭ꯔꯦꯕ ꯑꯗꯨꯏꯁꯨ ꯁꯤꯃꯛꯇ ꯑꯣꯏꯔꯁꯨꯅꯦ ꯃꯌꯥꯝ ꯈꯨꯍꯥꯎ ꯑꯃꯅꯦ ꯑꯗꯨꯒ ꯁꯤꯒꯤ ꯕꯣꯜ ꯃꯍꯤ ꯍꯥꯞꯄꯩꯁꯦ ꯆꯥꯎꯃꯟꯈꯤꯗꯅ ꯑꯩ ꯇꯦꯡꯀꯣꯠꯇꯕꯨꯗꯤ ꯁꯤꯟꯗꯣꯛꯑꯦꯕꯀꯣ ꯁꯤꯁꯦ ꯆꯥꯎꯃꯟꯈꯤꯗꯅ ꯃꯌꯥꯝ ꯑꯩ ꯑꯗꯣ ꯃꯌꯥꯝ ꯚꯤꯗꯤꯑꯣꯁꯦ ꯚꯤꯗꯤꯑꯣꯁꯤ ꯂꯣꯏ ꯐꯥꯎ ꯌꯦꯡꯕꯤꯔꯤꯕ ꯌꯦꯡꯕꯤꯔꯣ ꯈꯨꯗꯤꯡꯃꯛ ꯊꯥꯒꯠꯆꯔꯤ ꯑꯗꯨꯒ ꯃꯌꯥꯝ ꯁꯕꯁꯀ꯭ꯔꯥꯏꯕ ꯇꯧꯗꯕ ꯌꯥꯎ ꯇꯥꯔꯗꯤ ꯃꯌꯥꯝ ꯁꯕꯁꯀ꯭ꯔꯥꯏꯕꯇꯣ ꯁꯨꯡꯁꯣꯏ ꯁꯣꯏꯗꯅ ꯇꯧꯁꯟꯕꯤꯔꯝꯃꯣ ꯑꯗꯣ ꯃꯌꯥꯝ ꯉꯁꯤꯗꯤ ꯃꯣꯔꯣꯛ ꯑꯁꯥꯕꯤ ꯉꯥꯛꯇꯅꯦ ꯆꯥꯗꯣꯏꯁꯦ ꯃꯤꯃꯤꯁꯤꯡꯖꯨ ꯃꯣꯔꯣꯛ ꯑꯁꯥꯕꯤ ꯀꯨꯞꯁꯨ ꯍꯥꯏꯕꯗꯣ ꯑꯗꯨ ꯅꯥꯀꯟ ꯊꯣꯛꯍꯜꯂꯝꯃꯒꯦ ꯃꯤꯃꯤꯁꯤꯡꯖꯨ ꯆꯥꯔꯣ ꯍꯥꯏꯕꯗꯨ ꯄꯥꯅꯤ ꯄꯨꯔꯤ ꯆꯥꯎ ꯍꯥꯏꯕꯗꯨꯁꯨ ꯅꯥꯀꯟꯗ ꯊꯣꯛꯍꯜꯂꯝꯃꯒꯦ ꯑꯗꯣ ꯆꯥꯔꯛꯑꯒꯦ ꯃꯌꯥꯝ ꯑꯩ ꯚꯤꯗꯤꯑꯣꯁꯦ ꯄꯨꯡ 3 ꯆꯪꯅ ꯅꯝꯃꯤꯅꯤꯀꯣ ꯃꯌꯥꯝ ꯍꯥꯏꯗꯤ ꯉꯁꯥꯏ ꯄꯨꯡ 2:30ꯗꯒꯤ ꯅꯝꯗꯨꯅ ꯍꯧꯖꯤꯛ ꯄꯨꯡ 6:30 ꯇꯥꯁꯜꯂꯛꯑꯦꯕꯀꯣ ꯒ꯭ꯌꯥꯁ ꯀꯩꯀꯥꯁꯨ ꯂꯣꯏ ꯊꯣꯛꯈꯤꯕꯩꯅꯦ ꯑꯗꯨ ꯆꯥꯕ ꯍꯧꯔꯒꯦ ꯉꯁꯤꯗꯤ ꯃꯌꯥꯝ ꯆꯥꯕ ꯍꯧꯔꯒꯦ ꯗꯍꯤ ꯄꯨꯔꯤ ꯍꯥꯟꯅ ꯆꯥꯕ ꯍꯧꯒꯦ
구하마. 거리노 얌하에. 얌하에. 이거 하나. Singju một chả salad cá. Ahabi. Hào hẹ. 고마워. kupsuse mangan si jengan hekta tawbani ko. Ahabi.
ꯈꯨꯍꯥꯎ ꯑꯃꯅꯤꯀꯣ ꯑꯁ ꯃꯣꯔꯣꯛꯁꯦ ꯌꯥꯗ꯭ꯔꯦ 모락지 시에 하바나 알로 여러분들 알로 여러분들 아 많이 예쁘단 탁자는 게 거의 먹어야 막 많이 구하오자 하우만나니까 명 아이와 앙앙들 ꯁꯤꯡꯖꯨ ꯀꯨꯞꯁꯨ ꯍꯥꯏꯁꯦ ꯅꯨꯄꯤꯅ ꯈ꯭ꯋꯥꯏ ꯄꯥꯝꯕꯀꯣ ꯅꯨꯄꯥꯁꯨ ꯌꯥꯝ ꯄꯥꯝꯕ ꯂꯩꯕꯅꯦ ꯑꯗꯨꯏꯁꯨ 하우는 좋아요. 거비제 mana 앞에 셔럿박이 하우는 로해 싹싹 콩이 달다 셔럿비드나 근데 이거가요 Singju
ꯍꯧꯖꯤꯛꯇꯤ ꯐꯖꯅ ꯆꯥꯁꯜꯂꯦ ꯃꯌꯥꯝ ꯍꯧꯖꯤꯛꯀꯤ ꯃꯌꯥꯝꯗꯨꯗ ꯑꯩꯅ ꯈ꯭ꯋꯥꯏꯗꯩ ꯍꯥꯎꯕ ꯍꯥꯏꯔꯗꯤ ꯃꯌꯥꯝ ꯃꯤꯃꯤꯁꯤꯡꯁꯨ ꯌꯥꯝ ꯍꯥꯎꯋꯦ ꯀꯨꯞꯁꯨꯁꯨ ꯌꯥꯝ ꯍꯥꯎꯋꯦ ꯁꯤ ꯑꯅꯤꯁꯤꯗ ꯑꯩꯅ ꯊꯥꯏꯅꯒꯤ ꯑꯗꯨꯝ ꯄꯥꯝꯕ ꯂꯥꯛꯑꯕꯅꯦꯕꯀꯣ ꯑꯗꯨꯒ ꯃꯌꯥꯝ ꯗꯍꯤ ꯄꯨꯔꯤꯗꯣ ꯑꯁ ꯈꯨꯍꯥꯎ ꯑꯃ ꯈꯪꯕ꯭ꯔꯥ ꯍꯥꯏꯗꯤ ꯏꯁꯥꯅ ꯁꯦꯝꯖꯕꯅꯦ ꯏꯁꯥꯅ ꯁꯦꯝꯖꯩꯅꯤꯗꯅ ꯑꯗꯣ ꯇꯟꯗ꯭ꯔꯗꯤ ꯇꯧꯕꯤꯌꯣ ꯃꯌꯥꯝ ꯑꯗꯣ ꯃꯇꯝꯗꯤ ꯈꯨꯀꯨꯏ ꯑꯃ ꯑꯩꯅ ꯍꯥꯏꯕꯗꯣ ꯄꯨꯡ 3 ꯑꯗꯨꯋꯥꯏꯗꯒꯤ ꯇꯧꯔꯛꯄꯗꯨꯅ ꯄꯨꯡ 3 मखाई 2 मखाई ꯈꯔ ꯍꯦꯜꯂꯛꯄꯗꯩ ꯑꯣꯏꯔꯝꯅꯤꯕ ꯌꯥꯝ ꯀꯨꯏꯅ ꯆꯪꯉꯦ ꯑꯗꯨꯏꯁꯨ ꯍꯥꯎꯕꯗꯤ ꯈꯨꯄꯥꯝ ꯑꯃ ꯗꯍꯤ ꯄꯨꯔꯤꯗꯣ ꯑꯩ ꯑꯣꯛꯍꯧꯗ꯭ꯔꯦ ꯑꯗꯣ ꯚꯤꯗꯤꯑꯣ ꯂꯩꯁꯜꯂꯒꯦ ꯃꯌꯥꯝ